ꯈꯨꯔꯨꯝꯖꯔꯤ ꯃꯌꯥꯝ, ꯉꯁꯤ ꯑꯩ ꯆꯤꯀꯟ ꯐ꯭ꯔꯥꯏ ꯇꯧꯖꯒꯦ ꯇꯧꯕꯅꯤ. ꯊꯥꯖ ꯁꯔꯥꯡ ꯊꯦꯝꯅ ꯆꯤꯀꯟ ꯐ꯭ꯔꯥꯏ ꯇꯧꯕ KFC ꯁ꯭ꯇꯥꯏꯜꯗ ꯎꯠꯄꯤꯔꯛꯑꯣ ꯍꯥꯏ. ꯑꯗꯣ KFC ꯁ꯭ꯇꯥꯏꯜꯗꯤ ꯁꯤ KFC ꯁ꯭ꯇꯥꯏꯜꯅꯤꯗꯤ ꯍꯥꯏꯕ ꯌꯥꯔꯣꯏ. ꯀꯩꯒꯤꯅꯣꯗꯤ ꯑꯩ ꯃꯣꯏꯒꯤ ꯁꯤꯀ꯭ꯔꯦꯠ ꯏꯟꯒ꯭ꯔꯤꯗꯤꯌꯦꯟꯗꯨ ꯈꯪꯗꯕꯅꯤꯅ ꯑꯩꯒꯤ ꯇꯧꯖꯕ ꯃꯑꯣꯡꯗ ꯁꯦꯝꯖꯒꯦ ꯇꯧꯕꯅꯤꯀꯣ ꯃꯌꯥꯝ. ꯑꯗꯨꯒ ꯑꯩ ꯆꯤꯀꯟꯁꯦ ꯈꯤꯇꯪ ꯈꯤꯇꯪ ꯀꯠ ꯇꯧꯔꯦ, ꯍꯥꯏꯗꯤ ꯃꯨꯟꯅꯕ ꯀꯣ. ꯂꯦగ్ ꯄꯤꯁꯇꯣ ꯑꯅꯤꯈꯛꯇꯤ ꯌꯥꯎꯋꯦ ꯑꯗꯨꯒꯤꯗ. ꯑꯗꯨꯒ ꯃꯦꯔꯤꯅꯦꯠ ꯇꯧꯅꯕ ꯑꯩ ꯁꯣꯌꯥ ꯁꯣꯁ ꯆꯥꯃꯁ 2 ꯂꯧꯖꯔꯦ. ꯁꯣꯌꯥ ꯁꯣꯁ ꯍꯥꯏꯗꯤ ꯆꯧ ꯍꯧꯕꯗ ꯍꯥꯞꯄꯗꯣ. ꯑꯗꯨꯒ ꯇꯣꯃꯦꯇꯣ ꯀꯦꯆꯞ ꯆꯥꯃꯁ 2 ꯑꯃꯒ ꯂꯧꯖꯔꯦ. ꯑꯗꯨꯒ ꯆꯅꯝꯒ ꯁꯤꯡꯒ ꯈꯤꯇꯪ ꯈꯤꯇꯪ ꯁꯨꯔꯒꯀꯣ ꯆꯥꯃꯁ ꯑꯃꯃꯝ ꯂꯧꯖꯔꯦ. ꯑꯗꯨꯒ ꯑꯩꯅ ꯃꯊꯪꯗ ꯍꯥꯞꯇꯣꯏꯁꯦ ꯀꯣ, ꯃꯦꯒꯤꯒꯤ ꯃꯁꯥꯂꯥꯗꯣ ꯑꯗꯨꯏꯗꯨꯅꯤ. ꯃꯦꯒꯤ ꯃꯁꯥꯂꯥ ꯈꯔ ꯑꯃ ꯂꯧꯖꯔꯦ. ꯑꯗꯨꯒ ꯕ꯭ꯂꯦꯛ ꯄꯦꯄꯔ ꯈꯔ ꯑꯃ ꯍꯥꯞꯄꯅꯤ. ꯁꯤꯁꯦ ꯕ꯭ꯂꯦꯛ ꯄꯦꯄꯔꯅꯤꯀꯣ. ꯕ꯭ꯂꯦꯛ ꯄꯦꯄꯔ ꯈꯔ ꯍꯥꯞꯄꯅꯤ. ꯑꯗꯨꯒ ꯊꯨꯝ ꯈꯔ ꯍꯥꯞꯄꯒ ꯐꯖꯅ ꯃꯤꯛꯁ ꯇꯧꯔꯅꯤ. ꯑꯗꯨꯒ ꯑꯩꯅ ꯉꯁꯤ ꯁꯦꯝꯖꯗꯣꯔꯤꯕ ꯆꯤꯀꯟ ꯐ꯭ꯔꯥꯏꯁꯦ ꯑꯩꯒꯤ ꯏꯆꯥꯁꯤꯡꯅ ꯆꯥꯕ ꯃꯇꯝꯗꯀꯣ ꯑꯩꯈꯣꯏꯒꯤ KFCꯒ ꯑꯗꯨꯝ ꯃꯥꯟꯅꯩ ꯍꯥꯏ, ꯃꯣꯏꯅ ꯌꯥꯝ ꯍꯥꯎꯋꯦ ꯍꯥꯏꯀꯣ. ꯑꯗꯨꯒ ꯃꯦꯔꯤꯅꯦꯠ ꯇꯧꯅꯕ ꯑꯩ ꯉꯁꯥꯏꯒꯤ ꯆꯤꯀꯟꯗꯣ ꯑꯩ ꯐꯖꯅ ꯃꯥꯁꯦ ꯃꯤꯛꯁ ꯇꯧꯔꯦ, ꯐꯖꯅ ꯃꯦꯔꯤꯅꯦꯠ ꯇꯧꯕꯤꯔꯦ, ꯍꯥꯏꯗꯤ ꯇꯣꯠꯄꯤꯔꯦ. ꯑꯗꯨꯒ 10 ꯃꯤꯅꯤꯠ 10 ꯔꯦꯁ ꯄꯤꯔꯦ. ꯑꯗꯨꯒ ꯑꯩꯅ ꯁꯤ ꯂꯧꯖꯩꯁꯦ ꯃꯩꯗꯥ ꯀꯞ 4, ꯀꯞ ꯃꯆꯥꯅꯤ ꯑꯩꯅ ꯂꯧꯔꯤꯁꯦ. ꯁꯤꯅ ꯀꯣꯔꯟꯐ꯭ꯂꯥꯋꯔ ꯍꯥꯏꯗꯣ. ꯀꯣꯔꯟꯐ꯭ꯂꯥꯋꯔ ꯍꯥꯏꯗꯤ ꯆꯨꯖꯥꯛꯀꯤ ꯄꯥꯎꯗꯔ. ꯁꯤꯁꯨ ꯌꯥꯝ ꯂꯥꯏꯅ ꯐꯪꯕꯅꯤ, ꯃꯤꯅ ꯌꯥꯝ ꯇꯣꯏꯅ ꯍꯪꯉꯤ ꯀꯩꯅꯣ ꯍꯥꯏꯅ. ꯁꯤꯁꯤꯅ ꯀꯞ ꯑꯃꯒ ꯇꯪꯈꯥꯏ ꯂꯧꯖꯔꯦ. ꯂꯧꯕꯒꯤ ꯆꯥꯡꯗꯤ ꯁꯣꯝꯅ ꯂꯧꯕꯤꯔꯤꯕ ꯆꯤꯀꯟꯗꯨꯒꯤ ꯆꯥꯡ ꯃꯇꯨꯡ ꯏꯟꯅ ꯂꯣꯏꯅ ꯈꯦꯠꯅꯒꯅꯤꯀꯣ. ꯑꯗꯨꯒ ꯁꯤꯅ ꯑꯩꯈꯣꯏꯒꯤ ꯆꯅꯝꯒ ꯑꯗꯨꯒ ꯁꯤꯡꯒꯒꯤ ꯄꯥꯎꯗꯔꯅꯤ. ꯑꯗꯨ ꯆꯥꯃꯁ ꯑꯃ ꯍꯥꯞꯄꯦ, ꯃꯆꯨ ꯈꯔ ꯍꯥꯞꯄꯦ, ꯃꯣꯔꯣꯛ ꯄꯥꯎꯗꯔ ꯈꯔ ꯍꯥꯞꯄꯦ. ꯑꯗꯨꯒ ꯊꯨꯝ ꯈꯔ ꯍꯥꯞꯄꯒ ꯐꯖꯅ ꯃꯤꯛꯁ ꯇꯧꯔꯅꯤ. ꯂꯣꯏꯔꯦ ꯃꯤꯛꯁ ꯇꯧꯕ ꯃꯌꯥꯝ. ꯑꯗꯨꯒ ꯑꯩ ꯍꯧꯖꯤꯛꯀꯤ ꯆꯤꯀꯟ ꯑꯩꯅ ꯃꯦꯔꯤꯅꯦꯠ ꯇꯧꯕꯗꯣ ꯃꯤꯅꯤꯠ 10 ꯑꯗꯨ ꯄꯨꯁꯜꯂꯅꯤ. ꯑꯗꯨꯒ ꯑꯩꯅ ꯍꯧꯖꯤꯛ ꯁꯦꯝꯃꯤꯕ ꯃꯤꯛꯆꯔꯁꯦ, ꯃꯩꯗꯥꯗ ꯀꯩꯀꯩ ꯍꯥꯞꯄꯒ ꯁꯦꯝꯕ ꯃꯤꯛꯆꯔꯁꯤꯗ ꯐꯖꯅ ꯇꯩꯁꯟꯕꯤꯔꯅꯤ, ꯀꯣꯠ ꯇꯧꯕꯤꯔꯅꯤꯀꯣ. ꯁꯨꯃꯥꯏꯅ ꯐꯖꯅ ꯃꯅꯨꯡ ꯆꯪꯅ ꯐꯖꯅ ꯀꯣ, ꯍꯣꯔꯦꯟ ꯍꯥꯎꯅꯕ ꯐ꯭ꯔꯥꯏ ꯇꯧꯕ ꯃꯇꯝꯗ. ꯁꯤ ꯂꯣꯏꯕ ꯃꯇꯨꯡꯗ ꯏꯆꯝ ꯆꯝꯕ ꯏꯁꯤꯡ ꯅꯣꯔꯃꯦꯜ ꯋꯥꯇꯔꯗ ꯊꯥꯗꯔꯅꯤ. ꯁꯨꯃꯥꯏꯅ ꯊꯥꯗꯔꯕ ꯃꯇꯨꯡꯗ ꯑꯃꯨꯛ ꯂꯧꯈꯠꯂꯅꯤ. ꯑꯗꯨꯒ ꯍꯧꯖꯤꯛꯀꯤ ꯑꯩꯅ ꯁꯦꯝꯈꯤꯕ ꯃꯩꯗꯥꯒꯤ ꯃꯤꯛꯆꯔꯁꯦ ꯁꯤꯗ ꯑꯃꯨꯛ ꯐꯖꯅ ꯑꯃꯨꯛ ꯀꯣꯠ ꯇꯧꯕꯤꯔꯅꯤ, ꯍꯥꯏꯗꯤ ꯇꯩꯁꯟꯕꯤꯔꯅꯤ ꯀꯣ. ꯁꯥꯏꯅ ꯇꯩꯁꯟꯕꯤꯔꯅꯤ. ꯑꯗꯨ ꯂꯣꯏꯔꯒ ꯑꯩꯈꯣꯏꯒꯤ ꯗꯤꯞ ꯐ꯭ꯔꯥꯏ ꯇꯧꯔꯅꯤ. ꯁꯨꯃꯥꯏꯅ ꯀꯣ. ꯃꯊꯪ ꯇꯧꯔꯅꯤ. ꯑꯩ ꯃꯗꯨ ꯂꯣꯏꯅꯃꯛ ꯇꯧꯕꯗꯤ ꯎꯠꯂꯔꯣꯏꯒꯦꯀꯣ, ꯍꯥꯏꯗꯤ ꯚꯤꯗꯤꯑꯣꯁꯦ ꯌꯥꯝ ꯁꯥꯡꯈ꯭ꯔꯅꯦꯕ. ꯃꯌꯥꯝ ꯂꯣꯏꯔꯦ. ꯑꯩꯒꯤ ꯊꯥꯎꯁꯨ ꯁꯥꯔꯦ. ꯑꯩ ꯇꯥꯎꯔꯅꯤꯀꯣ. ꯇꯥꯎꯕ ꯃꯇꯝꯗ ꯍꯥꯏ ꯇꯨ ꯃꯤꯗꯤꯌꯝ ꯑꯩꯈꯣꯏꯒꯤ ꯐ꯭ꯂꯦꯝꯗ ꯇꯥꯎꯕꯤꯒꯗꯕ. ꯌꯥꯝꯅꯁꯨ ꯀꯟꯕ ꯅꯠꯇꯕ, ꯌꯥꯝꯅꯁꯨ ꯍꯥꯏꯗꯤ ꯂꯣ ꯑꯣꯏꯕ ꯅꯠꯇꯕꯗꯀꯣ. ꯑꯗꯨꯒ ꯐꯖꯅ ꯇꯥꯎꯕ ꯃꯇꯝꯗꯀꯣ ꯃꯤꯅꯤꯠ 23ꯗꯤ ꯆꯪꯕꯅꯦ ꯃꯨꯟꯕꯗ. ꯑꯗꯨꯒ ꯌꯥꯝ ꯍꯥꯞꯆꯤꯟꯕꯤꯔꯣꯏꯗꯕ. ꯑꯃꯒ ꯅꯞꯁꯟꯅꯔꯗꯤ ꯄꯣꯠꯁꯦ ꯀ꯭ꯔꯟꯆꯤ ꯑꯣꯏꯗꯕꯅꯦ, ꯍꯥꯎꯇꯕꯅꯦ. ꯑꯩꯒꯤꯁꯦ ꯐꯅꯌꯥꯝ ꯃꯨꯟꯁꯤꯜꯂꯛꯑꯦ ꯃꯌꯥꯝ. ꯃꯤꯅꯤꯠ 10ꯃꯨꯛꯇꯤ ꯐꯥꯖꯤꯜꯂꯛꯑꯦ. ꯃꯁꯛꯁꯦ ꯑꯗꯨꯝ ꯃꯥꯟꯕꯅꯤ ꯌꯦꯡꯉꯣꯇꯣ, KFCꯒꯤ ꯑꯗꯨꯃꯥꯏꯅ. ꯂꯣꯏꯔꯦ ꯃꯌꯥꯝ ꯌꯦꯡꯉꯣꯇꯣ, ꯍꯥꯎꯗꯧꯕ ꯑꯗꯨꯝ ꯃꯥꯜꯂꯦ ꯌꯥꯝꯅ ꯐꯖꯅ. ꯂꯣꯏꯔꯦ. ꯑꯗꯣ ꯃꯌꯥꯝꯅ KFC ꯁ꯭ꯇꯥꯏꯜ ꯍꯥꯏꯗꯨꯗꯤ ꯃꯣꯏꯗꯤ ꯄꯨꯔꯥ ꯁꯤꯀ꯭ꯔꯦꯠꯅꯤ. ꯀꯔꯤ ꯏꯟꯒ꯭ꯔꯤꯗꯤꯌꯦꯟ ꯍꯥꯞꯄꯤꯅꯣ ꯑꯗꯨꯗꯤ ꯈꯪꯗꯕꯅꯤꯅꯀꯣ, ꯃꯣꯏꯒꯤ ꯃꯑꯣꯡꯗꯣ ꯃꯥꯟꯅꯕ ꯇꯧꯕꯅꯤ. ꯑꯗꯣ ꯌꯥꯝꯗꯤ ꯍꯥꯎꯋꯤ ꯍꯥꯏ ꯏꯆꯥꯁꯤꯡꯅ ꯆꯥꯕꯗ ꯃꯌꯥꯝ. ꯑꯗꯣ ꯂꯣꯏꯔꯦ. ꯑꯗꯨꯒ ꯑꯩ ꯉꯁꯥꯏꯒꯤ ꯂꯦగ్ ꯄꯤꯁ ꯅꯠꯇꯕ ꯃꯆꯥꯁꯤꯡꯗꯣ ꯑꯃꯨꯛ ꯇꯥꯎꯊꯣꯛꯑꯦ.
ꯑꯩ ꯃꯊꯪ ꯃꯊꯪ ꯇꯥꯎꯕ ꯂꯣꯏꯔꯦ ꯃꯌꯥꯝ ꯑꯩꯒꯤ ꯚꯤꯗꯤꯑꯣ ꯌꯦꯡꯕ ꯌꯥꯝ ꯊꯥꯒꯠꯆꯔꯤꯀꯣ ꯑꯗꯨꯒ ꯇꯨꯡꯗꯁꯨ ꯁꯞꯄꯣꯔꯠ ꯇꯧꯕꯤꯌꯨ ꯍꯥꯏꯇꯥꯔꯦ ꯑꯗꯨꯒ ꯑꯩ ꯏꯆꯥꯁꯤꯡ ꯆꯥꯕ ꯈꯤꯇꯪ ꯎꯠꯆꯔꯛꯀꯦ ꯑꯆꯧꯕ ꯆꯥꯗꯣꯏꯔꯥ ꯃꯆꯥ ꯆꯥꯗꯣꯏꯔꯥ ꯑꯆꯧꯕ ꯍꯥꯟꯅ ꯆꯥꯒꯦꯔꯥ ꯆꯤꯛꯎ ꯉꯝꯕ꯭ꯔꯣ ꯌꯥꯝ ꯍꯥꯎꯋꯦ ꯀ꯭ꯔꯟꯆꯤꯁꯨ ꯌꯥꯝ ꯑꯣꯏ KFCꯒ ꯃꯥꯟꯅꯩꯌꯦ ꯊꯦꯡꯛ ꯌꯨ ꯃꯃꯥ ꯍꯥꯎꯕ꯭ꯔꯥ ꯌꯦꯡꯒꯦ ꯃꯁꯛꯇꯣ ꯑꯣꯀꯦ ꯍꯥꯎꯒꯅꯤ ꯁꯤ ꯅꯪ ꯃꯆꯥꯁꯤ ꯆꯥꯔꯁꯨ ꯌꯥꯏꯀꯣ ꯑꯗꯨ ꯃꯆꯥ ꯃꯆꯥꯁꯨ ꯌꯥꯎꯕꯅꯦ ꯑꯗꯨꯁꯨ ꯆꯥꯎ ꯃꯆꯥꯁꯨ ꯑꯗꯨꯝ ꯆꯥꯎ ꯀꯣ ꯆꯥ ꯊꯦꯡꯛ ꯌꯨ ꯃꯌꯥꯝ ꯈꯣꯏꯔꯨꯝꯖꯔꯤ ꯑꯩ ꯃꯌꯥꯝꯒꯤ ꯔꯤꯀ꯭ꯋꯦꯁ ꯃꯌꯥꯝ ꯁꯣꯏꯗꯅ ꯇꯧꯖꯔꯛꯀꯅꯤ ꯃꯊꯪ ꯊꯦꯡꯛ ꯌꯨ